Piro, you never go. Piro, to my and Piro. And what? She got in here yellow for Havana. Gamadiala. Call on the yellow with it. Oh, man, a couple of. Cannot have by dinner. I seen the walnut. Sabbath. So he belonged to be able to show me. I'm not Hajari, Mayampuna, Koramjari, Sugi Senjita, Sky Tobiro, support Pipiro, Lies Tobiro, I the high by Jadre. Hi, ma'am. Hi, ma'am. Masih dia, siapa aiga? Jamin ada ke? Masih aigi si yai meneba ma si ngarang la aduh kuire si na unada ba aduh masih di pun na jamin aji aina isugi cinen sida jamin aji isugi dah mukta aina kau jajar ke mayam isu mayam yang biu ci haujarage ꯆꯥꯛ ꯆꯥꯅꯤꯡꯗꯕ ꯅꯨꯃꯤꯠꯁꯤꯗ ꯆꯥꯛ ꯌꯥꯝ ꯆꯥꯗꯧꯔꯦ ꯁꯧꯒ꯭ꯔꯤ ꯊꯣꯡꯕ ꯄꯥꯛꯅꯝ ꯄꯥꯐꯣꯔ ꯌꯥꯎꯔꯦ ꯊꯥꯡꯖꯤꯡ ꯃꯦꯠꯄ ꯑꯃ ꯌꯥꯎꯔꯦ ꯏꯆꯦꯁꯤꯁꯨ ꯀꯔꯤꯝꯐꯥꯎ ꯆꯥꯗꯦꯕ ꯁꯤꯁꯨ ꯉꯥ ꯆꯥꯛ ꯆꯥꯗꯕꯅꯤꯅ ꯁꯧꯒ꯭ꯔꯤ ꯑꯣꯏ ꯊꯣꯡꯉꯦ ꯑꯗꯨꯅ ꯁꯛ ꯊꯤꯕ ꯃꯤꯗꯤꯀꯣ ꯁꯛ ꯊꯤꯕꯁꯦ ꯃꯤꯁꯦ ꯆꯥꯕ ꯌꯥꯝ ꯄꯦꯠꯂꯦꯕ 이슈 mayam adu khangbiyoba aktiba mi saba ya petpaneba haujarage isu mayam oi sadake bubona hauni he saugi thongujida habra hawe aina pamjaba injang thoe aduni paknamga sauriga jidi aina pamjabane ba aru phambamji nungai taraba kom jaw yaro dori hoi di sawi na haujagara kai yaurge Sama mayore. Tada lagi ko. Tada. Ay na ba po la mayore. Karay tay pasal bo naman niya. Karay tay pasal ay masamna pa yung buta tawri sa lakang. Ay pa de nang panahon na samje nang di samje hat pada ora gani lang no. Tumo boy samje khara phare na halore. To kutta paglay ba khang ha ko chu hang bramida. Lang no. Sabi yo, musiba wari liro isya. Musiba wari. Na wari sana jaga. Thai ne mama ngai ko imana saugi thonge ba ko. Saugi si polang ma bi thana thong bai wani da. Adu kana. ꯑꯩꯈꯣꯏꯅꯗꯤ ꯁꯤꯟꯗꯅ ꯆꯥ ꯌꯥꯔꯣꯏꯗꯅ ꯈꯜꯂꯦꯕꯀꯣ ꯑꯗꯨꯒꯗꯤ ꯁꯧꯒ꯭ꯔꯤꯒꯤ ꯄꯣꯂꯥꯡ ꯑꯃ ꯊꯣꯡꯕꯗꯣ ꯍꯪꯒꯥꯝ ꯊꯣꯡꯗꯧ ꯇꯧꯕꯩ ꯋꯥꯅꯤꯗ ꯁꯤꯟꯗꯕ ꯑꯗꯨ ꯆꯥꯛ ꯏꯟꯖꯥꯡ ꯊꯣꯡꯕ ꯍꯩꯕꯀꯣ ꯑꯗ ꯑꯩꯈꯣꯏꯒꯤ 이게 한도 말이 짝 통보 얌달리더나 말이 아좀 럭다나 레도니 봐 하we 그냥 그게 하we 아 동네 가자 나사도 솔직히 심파들어 어떤 배야 아 어디나
ꯈꯪꯗꯦꯗ ꯑꯩꯁꯦ ꯉꯥ ꯑꯇꯦꯛꯄ ꯊꯣꯡꯕꯁꯤꯁꯨ ꯃꯅꯝ ꯇꯥ ꯌꯥꯗꯦꯕ ꯃꯤꯅꯗꯤ ꯀꯦꯔꯤꯃꯦꯅ ꯍꯥꯏꯒꯗ꯭ꯔꯥ ꯈꯪꯗꯦ ꯑꯗꯣ ꯏꯁꯥꯅꯗꯤ ꯍꯩꯅꯗ꯭ꯔꯕꯅꯤꯅ ꯎꯄꯥꯏ ꯂꯩꯇꯦ ꯍꯣꯏ ꯅꯠꯇꯦ ꯑꯗꯨ ꯀꯦꯕꯩ ꯅꯠꯇꯦꯁꯦ ꯆꯥꯗ꯭ꯔꯗꯤ ꯆꯥꯗ꯭ꯔꯦ ꯌꯥꯗ꯭ꯔꯗꯤ ꯌꯥꯗ꯭ꯔꯦ ꯀꯩꯅꯣ ꯃꯇꯝꯗ ꯋꯥꯔꯛꯄ ꯃꯌꯥꯝꯗꯣ ꯅꯨꯡꯁꯤꯗ ꯋꯥꯕꯩ ꯋꯥꯗꯤ ꯍꯥꯏ ꯀꯥꯟꯅꯗꯦꯗ ꯏꯆꯤꯜ ꯏꯅꯥꯎꯁꯦ ꯁꯨꯃꯥꯏꯅ ꯊꯦꯡꯅꯔꯒ ꯆꯥꯛ ꯆꯥꯃꯤꯟꯅꯅꯦꯁꯦ ꯑꯩ ꯈꯟꯗꯕꯅꯦ ꯃꯪꯒ ꯊꯦꯡꯅꯕ ꯆꯞ ꯃꯥꯟꯅꯩꯅꯦ ꯃꯪꯗ ꯅꯠꯇ꯭ꯔꯦ ꯍꯧꯖꯤꯛꯇꯤ ꯇꯥꯏꯕꯪꯗ ꯇꯥꯔꯦꯗꯅ ꯑꯪꯁꯨ ꯌꯥꯎꯔꯤꯃꯤꯅꯀꯣ ꯀꯗꯥꯏꯗꯩꯅꯣꯃꯤ ꯑꯗꯨꯕꯨ ꯑꯩ ꯉꯛꯈ꯭ꯔꯦꯗ ꯈꯨꯠꯇꯩ ꯅꯠꯇ꯭ꯔꯦ ꯁꯤꯗꯤ ꯑꯗꯨꯗꯣ ꯈꯥꯏꯗꯣꯛꯈ꯭ꯔꯣ ꯑꯩ ꯁꯝꯁꯦ ꯍꯩꯅꯗꯕꯅꯦꯕ ꯁꯝꯁꯨ ꯍꯩꯅꯗꯦ ꯇꯤꯟꯁꯨ ꯍꯩꯅꯗꯦ ꯁꯝ ꯍꯦꯛ ꯌꯥꯎꯔꯝꯃꯕ ꯆꯥꯛ ꯆꯥꯗ꯭ꯔꯦ ꯌꯥꯛꯇꯦ ꯑꯩ ꯆꯝꯃꯤ ꯑꯗꯨ ꯁꯩꯗꯣꯛꯈ꯭ꯔꯣ ꯑꯗꯨ ꯆꯥꯔꯣ ꯑꯁꯤ ꯄꯤꯔꯛꯎꯔꯥ ꯌꯥꯔꯦ ꯌꯥꯔꯦ ꯁꯤ ꯑꯗꯨꯝ ꯇꯧꯔꯒꯦ ꯅꯨꯡꯉꯥꯏꯇꯦꯕ ꯅꯨꯡꯉꯥꯏꯇꯕ ꯈꯜꯂꯨꯔꯅꯨꯗ ꯑꯁꯤ ꯅꯣꯡꯃꯇ ꯆꯥꯛ ꯆꯥꯃꯤꯟꯅꯕꯗ ꯑꯣꯏꯗ ꯁꯣꯏꯈꯤꯕꯩꯅꯤ ꯁꯣꯏꯈꯤꯕ ꯌꯥꯎꯔꯁꯨ ꯉꯥꯛꯄꯤꯌꯨ ꯍꯥꯟꯅꯗꯥꯏꯅꯦ ꯋꯥ ꯄꯦꯠꯄ ꯃꯤꯁꯦ ꯈꯔ ꯌꯥꯎꯒꯜꯂꯦ ꯍꯣ ꯑꯗꯨꯅꯔ ꯈꯪꯗꯦꯌꯦ ꯄꯦꯠꯂꯦ ꯆꯥꯕꯗ ꯈꯔ ꯄꯦꯠꯂꯦ ꯑꯩꯗꯤ ꯄꯪꯆꯥ ꯆꯥꯗꯕꯅꯤꯅꯀꯣ ꯅꯨꯡꯒꯨꯝꯕ ꯑꯗꯩ ꯁꯝꯒꯨꯝꯕ ꯌꯥꯎꯕꯁꯦ ꯋꯥ ꯈꯔ ꯄꯦꯠꯄ ꯃꯤꯗꯅ ꯍꯦꯜꯂꯦꯕ ꯌꯥꯎꯕꯁꯦ ꯆꯥꯁꯤꯜꯂꯨ ꯆꯥꯁꯤꯜꯂꯨ ꯅꯨꯡꯁꯤꯕ ꯋꯥꯔꯤ ꯂꯤꯔꯛꯑꯣ ꯑꯋꯥꯕ ꯍꯥꯟꯅ ꯑꯩꯈꯣꯏ ꯏꯃꯥꯅꯀꯣ ꯆꯥꯛꯅꯦ ꯆꯥꯛ ꯊꯣꯡꯉꯥꯏ ꯂꯩꯇꯕꯒꯤꯀꯣ ꯑꯌꯦꯟꯁꯦ ꯅꯝꯊꯤꯕ ꯅꯨꯡ ꯌꯥꯝ ꯌꯥꯎꯕꯗꯣ ꯑꯗꯨ ꯂꯧꯕ ꯆꯠꯂꯤꯅꯤꯀꯣ ꯑꯩꯈꯣই ꯏꯟꯅꯔꯤꯒ ꯀꯞꯄꯤꯅꯤ ꯏꯟꯅꯔꯒ ꯑꯗꯨꯒ ꯊꯣꯡꯕ ꯀꯥꯟꯗꯗꯤ ꯚꯥꯂꯣ ꯁꯧꯒ꯭ꯔꯤ ꯊꯣꯡꯕꯗꯗꯤ ꯚꯥꯂꯣ ꯑꯗꯨꯗꯤ ꯑꯃ ꯍꯩꯕꯗ ꯃꯈꯥꯗ ꯑꯅꯤꯔꯛ ꯑꯍꯨꯝꯂꯛ ꯇꯣꯠ ꯌꯥꯕꯅꯤ ꯑꯗꯨ ꯅꯠꯇꯦꯗ ꯑꯗꯨ ꯑꯌꯦꯡꯁꯦ ꯑꯃꯨꯛꯕꯨꯗꯤ ꯐꯩꯅꯦ ꯑꯩꯈꯣꯏꯒꯤ ꯀꯔꯤ ꯅꯣꯏꯒꯤ ꯎꯁꯅꯥꯅꯀꯣ ꯎꯁꯅꯥ ꯁꯦꯔ ꯑꯃꯁꯤ ꯃꯤ 10ꯃꯨꯛ ꯆꯥꯗꯣꯏꯅꯦ ꯑꯁ ꯑꯗꯨꯅ ꯍꯦꯛꯇ ꯁꯧꯍꯟꯕꯁꯤ ꯃꯤꯅꯤꯒ ꯆꯥꯕ ꯐꯪꯅꯤ ꯈꯪꯗꯦ ꯄꯥꯐꯣꯔꯁꯨ ꯆꯥꯡ ꯃꯊꯛ ꯊꯝꯗꯤ ꯎꯏꯌꯦꯕ ꯎꯁꯅꯥꯗꯣ ꯁꯧꯕꯁꯤ ꯄꯨꯡ 2ꯔꯣꯝ ꯁꯧꯍꯜꯂꯤꯗ ꯃꯤ ꯑꯃ ꯑꯅꯤ ꯊꯣꯏꯔꯕꯗꯤ ꯏꯁꯤꯡ ꯍꯥꯞꯆꯤꯜꯂꯣꯅ ꯏꯁꯤꯡ ꯍꯥꯞꯆꯤꯜꯂꯤꯅꯤ ꯆꯦꯡ ꯍꯥꯞꯇꯕꯤꯗ ꯑꯗꯨꯝ ꯏꯁꯤꯡ ꯍꯥꯞꯄ ꯁꯧꯍꯟꯕ ꯊꯥꯡꯖꯤꯡꯗꯤ ꯑꯩꯗꯤ ꯃꯣꯔꯣꯛ ꯆꯥꯗꯕꯅꯤꯅ ꯎꯄꯥꯏ ꯂꯩꯇꯔꯦ ꯃꯔꯨꯗꯨꯁꯨ ꯆꯥꯅꯤꯡꯕ ꯃꯣꯔꯣꯛ ꯍꯥꯞꯇꯕꯅꯦ ꯑꯝꯇ ꯌꯦꯡꯉꯣ ꯃꯣꯔꯣꯛ ꯃꯆꯦꯠ ꯑꯃꯇꯅꯦ ꯍꯥꯞꯄ ꯃꯣꯔꯣꯛ ꯃꯆꯦꯠ ꯑꯃ ꯍꯥꯞꯄꯁꯨ ꯑꯩꯗꯤ ꯆꯥꯗꯕꯅꯤ ꯉꯝꯗꯧ ꯃꯥꯟꯗꯦ ꯃꯣꯔꯣꯛ ꯑꯁꯥꯡꯕꯤ ꯃꯆꯥꯗꯨꯅꯦꯃꯤ ꯌꯥꯔꯦ ꯁꯥꯗꯦ ꯍꯥꯎꯔꯦ ꯅꯪꯗꯤ ꯍꯥꯎꯇꯕ ꯑꯝꯇ ꯍꯦꯛ ꯌꯥꯎꯗꯦ ꯑꯍꯥꯎꯕ ꯉꯥꯛꯇꯅꯦ ꯍꯥꯎꯕꯅꯤ ꯁꯧꯒ꯭ꯔꯤ ꯊꯣꯡꯕ ꯍꯥꯎꯕꯅꯤ
ꯄꯂꯦꯝ ꯁꯛꯄꯤ ꯏꯆꯦ ꯑꯃ ꯂꯥꯛꯄꯒꯤꯅꯦ ꯍꯥꯎ ꯄꯤꯖꯔꯤꯁꯦ ꯐꯩꯌꯦ ꯐꯩꯌꯦ ꯑꯩꯈꯣꯏ ꯏꯆꯦꯅ ꯑꯩꯈꯣꯏ ꯏꯃꯥꯅ ꯂꯁꯤꯡ ꯊꯥꯏꯅꯗꯤ ꯂꯁꯤꯡ ꯃꯩꯇꯩꯔꯪꯒꯤ ꯂꯁꯤꯡ ꯁꯨꯔꯝꯃꯤꯗꯅ ꯑꯗ ꯆꯐꯨ ꯑꯅꯤꯈꯛ ꯊꯝꯃꯦꯕꯀꯣ ꯑꯗ ꯏꯃꯥꯅ ꯂꯁꯤꯡ ꯀꯥꯞꯄ ꯑꯗꯨꯒ ꯂꯁꯤꯡ ꯇꯛꯄ ꯃꯟꯕꯁꯤꯅ ꯑꯩꯅ ꯑꯣꯏꯕ ꯑꯗꯨꯒ ꯅꯆꯤꯟ ꯅꯅꯥꯎ ꯃꯣꯏꯊꯥꯝ ꯅꯥꯌꯨ ꯍꯥꯏꯔꯕ ꯑꯗꯩꯗꯤ ꯑꯩꯅ ꯐꯔꯦ ꯑꯗꯨꯗꯤ ꯆꯐꯨꯁꯤꯗ ꯌꯥꯝꯕꯤ ꯇꯥꯟꯅꯔꯁꯦꯅ ꯇꯧꯀꯥꯟꯗ ꯏꯆꯦꯅ ꯑꯩꯅ ꯅꯥꯏꯔꯒ ꯍꯥꯞꯄ ꯂꯪꯗꯨꯝꯗꯣ ꯑꯗꯨꯝ ꯂꯧꯊꯣꯛꯑꯒ ꯃꯥꯒꯤ ꯆꯐꯨꯗꯨꯗ ꯍꯥꯞꯆꯜꯂꯖꯥꯠꯅꯦꯕ ꯑꯗꯨꯗꯤ ꯅꯣꯡꯃꯗꯤ ꯑꯩꯅ ꯂꯪꯗꯨꯝꯁꯤ ꯃꯁꯤꯡ ꯊꯤꯁꯦꯅ ꯌꯦꯡꯀꯥꯟꯗꯗꯤ ꯃꯥꯅ ꯇꯪꯈꯥꯏ ꯑꯃ ꯍꯦꯜ ꯂꯩꯔꯝꯃꯦꯅꯦ ꯃꯣꯏꯊꯥꯞꯅꯅꯦ ꯑꯩꯅ ꯅꯥꯏꯔꯤꯕ ꯑꯗꯩꯗꯤ ꯑꯩꯅ ꯂꯪꯗꯨꯝꯁꯤꯗꯤ ꯑꯩꯈꯣꯏ ꯏꯆꯦꯅ ꯍꯦꯜꯂꯝꯃꯦ ꯅꯥꯏꯕꯅ ꯑꯩꯅ ꯍꯦꯜꯂꯤ ꯀꯃꯥꯏꯅ ꯇꯧꯖꯥꯠꯅꯣ ꯍꯥꯏꯕ ꯇꯥꯔꯦ ꯑꯗꯩꯗꯤ ꯑꯩꯁꯨ ꯃꯥ ꯎꯗ꯭ꯔꯤꯉꯩꯗꯅꯦ ꯑꯩꯅ ꯂꯧꯊꯣꯛꯑꯅꯨ ꯑꯩꯉꯣꯟꯗ ꯍꯥꯞꯆꯜꯂꯕ ꯏꯕꯥꯅꯤ ꯈꯠꯅꯗꯣꯏꯅꯦ ꯑꯩꯅ ꯍꯦꯟꯅꯉꯥꯏꯅꯦ ꯌꯥꯝꯅꯉꯥꯏ ꯇꯧꯅ ꯅꯪ ꯍꯦꯟꯅꯉꯥꯏ ꯇꯧꯔꯤꯅꯦꯕ ꯏꯆꯦꯅ ꯍꯦꯟꯅꯉꯥꯏꯅꯦ ꯇꯧꯔꯤꯅꯦꯕ ꯃꯥꯅꯦ ꯅꯥꯏꯕꯗꯤ ꯑꯩꯅ ꯍꯦꯜꯂꯤꯃꯦꯕ ꯑꯗꯨꯒ ꯌꯥꯝꯕꯅ ꯃꯥ ꯍꯦꯜꯂꯝꯅꯗꯤ ꯑꯩꯗꯤ ꯁꯥꯎꯔꯦꯗꯅ ꯅꯥꯏꯕꯅ ꯑꯩꯅ ꯍꯦꯜꯂꯒ ꯌꯥꯝꯅ ꯅꯪ ꯍꯦꯜꯂꯕꯗꯤ ꯌꯥꯔꯣꯏ ꯑꯩꯁꯨ ꯂꯧꯊꯣꯛꯀꯅꯤ ꯍꯥꯏꯅ ꯑꯩꯅ ꯂꯧꯊꯣꯛꯑꯕ ꯑꯩꯈꯣꯏꯒꯤ ꯁꯥꯊꯣꯏꯗꯣ ꯑꯩꯈꯣꯏ ꯅꯣꯡꯃ ꯑꯩꯈꯣꯏ ꯏꯃꯥꯅꯀꯣ ꯍꯋꯥꯏꯖꯥꯔꯗꯨ ꯂꯣꯜꯂꯦꯕ ꯗꯤꯟꯗ ꯂꯣꯜꯂꯦꯀꯣ ꯃꯥꯗꯤ ꯍꯋꯥꯏꯖꯥꯔꯗꯣ ꯗꯤꯟꯗ ꯁꯟꯊꯤ ꯑꯀꯪꯕꯗꯨꯅ ꯋꯥꯏꯗꯣ ꯈꯣꯆꯤꯟ ꯂꯣꯟꯕꯅꯤꯗꯣ ꯏꯃꯥꯅ ꯃꯩꯗꯨ ꯁꯦꯝꯃꯨꯅꯕꯅꯤ ꯍꯩ ꯕꯥꯖꯤꯁꯨ ꯐꯝꯃꯦꯕꯀꯣ ꯑꯗ ꯆꯥꯛꯈꯨꯝ ꯑꯩꯈꯣꯏꯒꯤ ꯃꯩꯔꯧꯁꯤ ꯒꯞꯇꯨꯅ ꯆꯞꯄꯒ ꯁꯟꯊꯤꯗ ꯍꯥꯞꯆꯤꯟꯗꯣꯏꯅꯦꯕꯀோ ꯑꯩꯅ ꯁꯨꯝ ꯃꯩꯗꯨ ꯆꯞꯄꯒ ꯍꯥꯞꯆꯤꯜꯂꯨꯕ ꯑꯗꯨꯒ ꯑꯩꯈꯣꯏ ꯁꯥꯊꯣꯏꯅꯀꯣ ꯆꯤꯒꯞꯇꯨ ꯑꯃꯨꯛ ꯄꯤꯔꯛꯑꯣ ꯑꯩꯉꯣꯟꯗ ꯍꯥꯏꯕ ꯑꯩꯅ ꯄꯤꯔꯣꯏꯅꯦꯕꯀꯣ ꯄꯤꯔꯛꯑꯣꯏꯗꯤ ꯁꯨꯝ ꯍꯥꯏꯕ ꯑꯩꯅ ꯄꯤꯔꯛꯑꯣꯏ ꯑꯩꯉꯣꯟꯗ ꯆꯤꯒꯞꯁꯤꯅ ꯍꯦꯛ ꯌꯥꯜꯂꯛꯄꯣ ꯍꯥꯏꯕ ꯑꯩꯅ ꯉꯝꯃꯗꯤ ꯌꯥꯜꯂꯣ ꯀꯣꯛ ꯂꯥꯎꯅ ꯌꯥꯜꯂꯨꯕꯗꯤ ꯑꯣ ꯃꯥꯅ ꯀꯞꯄꯗꯣ ꯀꯩꯗꯧꯔꯦ ꯕꯥꯖꯤꯅ ꯁꯒꯟꯁꯤ ꯆꯤꯡꯉꯒ ꯏꯕꯥꯅꯤ ꯑꯃꯨꯛ ꯆꯤꯡꯉꯒ ꯁꯨꯃꯥꯡꯗ ꯕ꯭ꯂꯥꯛꯀ ꯂꯪꯕꯅꯦ ꯏꯕꯥꯅꯤ ꯄꯨꯊꯣꯛꯄꯗ ꯆꯥꯛꯁꯤꯗꯤ ꯑꯣꯏꯔꯅꯦ ꯆꯥꯛ ꯆꯥꯕꯤꯕꯗꯤ ꯆꯈꯣꯝꯗꯨ ꯆꯥꯎꯅ ꯑꯝꯇꯪ ꯍꯨꯞꯄꯨꯗꯅ ꯊꯥꯏꯅ ꯋꯥꯔꯤ ꯁꯥꯔꯅꯨꯁꯤꯗ ꯅꯨꯡꯁꯤꯌꯣ ꯄꯨꯛꯅꯤꯡ ꯅꯨꯡꯁꯤꯔꯛꯑꯦ ꯅꯨꯡꯉꯥꯏꯇꯦꯕ ꯈꯜꯂꯨꯔꯒ ꯊꯤꯕꯣꯡ ꯉꯥꯎꯕꯤꯅꯦ ꯑꯩ ꯇꯧꯔꯤꯁꯦ ꯂꯥꯎꯁꯤꯅꯨ ꯆꯥꯁꯜꯂꯨ ꯀꯩꯅꯣ ꯆꯥꯕꯕꯨ ꯀꯩꯅꯣ ꯑꯩꯗꯤ ꯈꯣꯡꯒ ꯅꯥꯕꯅꯤꯅ ꯅꯥꯇꯩ ꯆꯥꯗ꯭ꯔꯦ
ꯆꯥꯛꯗꯤ ꯌꯥꯝꯅ ꯂꯣꯏꯔꯦ ꯕꯥꯜꯂꯣ ꯂꯣꯏꯁꯤꯅ ꯀꯩꯅꯣ ꯃꯤꯅ ꯁꯛꯑꯁꯤꯒ ꯆꯥꯛꯑꯁꯤꯒꯅ ꯄꯥꯐꯣꯔꯁꯤꯁꯨ ꯇꯞ ꯇꯞ ꯂꯥꯎꯔꯦꯗ 이승기 닦다봐. 응. 이승 닦겠고. 아이디 가든 나타디 하이나대봐. 짜오에. 짠năng tua bà. 또 깨다오래니. À. 짜고 낭 짜오 깨다오라게. Mang sư cha thì tôi ngầm mà rồi hả? ngắm. Cái quan đi nào. Ako mo di hoki ke ba. Ato pa di lo siya lagi. Mi cái chắc mà ngầm mệt à. Mi lên này. Hay là nè nè. Bạn làm gì thì làm hào vậy bạn. Cha có gì chầm nên hay có gì. Bạn ra đi phổ lắm tôi sao đấy. W. Chào lúc xin ra đây kia. Ôi. Isu mà khai nạ. Isa mà khai nạ chắc phải ngóng đâu mà ăn ra xíu ra thì. ngắm đó ba. Thác tới ra rồi. Nói phụ khám đi chắc bà hay tìa bà. Khuất phá giá ta đi à tìa bà. Ngắm ngồi đến mà tìa. Chào. Bà tánh cho chồng anh cái này. Nhưng thật tôi gì vậy. Chào em mà là đó. Ai tiếng ngầm đấy. Để em. Sung mà khai nạ. Cha mà khai nạ. Ish. Hạc mà ngầm mà rồi hạc tua ra nè. Ôi trời ơi hai tôi nhổ. Chắc mà lẹ. Mi đi ăn rồi cái chắc thì có đi ăn rồi cái chắc này nè. Ai thì không đi làm này à rồi hả bà. Spy rồi cái đồ. Vậy mà. Chalo anh ngầm đấy. Không phăm bà. Năng ngại đi mì. Thâu bắt đầu đi. Rồi. 좀 갈았던 게 따옵니다. 여기서 또 이렇게 농아이 때문에. Rồi. mấy bên 당긴가 아주 뽀록뽀록 차이요 아니.
ꯃꯤꯗꯤ ꯃꯁꯛ ꯎꯗꯦ ꯆꯥꯕꯗꯤ ꯑꯃꯨꯛꯇꯣꯏꯕ ꯐꯒ꯭ꯔꯦꯅꯦ ꯌꯥꯔꯕ ꯌꯥꯔꯦ ꯌꯥꯔꯦ ꯂꯣꯏꯁꯜꯂꯁꯤꯔ ꯑꯗꯨꯗꯤ ꯑꯩꯁꯨ ꯃꯌꯥꯝ ꯉꯁꯤꯗꯤ ꯆꯥꯕ ꯂꯣꯏꯖꯔꯦ ꯑꯗꯨ ꯉꯁꯤ ꯅꯕꯣꯡꯅ ꯆꯥꯕꯁꯤꯗ ꯁꯣꯏꯈꯤꯕ ꯂꯥꯟꯈꯤꯕ ꯌꯥꯎꯔꯕꯁꯨ ꯏꯁꯨ ꯃꯌꯥꯝꯅ ꯉꯥꯛꯄꯤꯌꯨ ꯉꯥꯛꯄꯤꯌꯣꯅ ꯍꯥꯏꯖꯔꯤ ꯃꯌꯥꯝ ꯄꯨꯝꯅꯃꯛꯇ ꯑꯁꯤ ꯈꯨꯔꯨꯝꯖꯔꯤ ꯏꯁꯨꯒꯤ ꯆꯦꯅꯦꯜꯁꯤꯗ ꯁꯕꯁꯀ꯭ꯔꯥꯏꯕ ꯇꯧꯕꯤꯔꯛꯎ ꯁꯞꯄꯣꯔꯠ ꯄꯤꯕꯤꯔꯛꯎ ꯂꯥꯏꯛ ꯇꯧꯕꯤꯔꯛꯎ ꯑꯩꯗꯤ ꯍꯥꯏꯕ ꯍꯩꯖꯗ꯭ꯔꯦꯀꯣ ꯀꯃꯦꯟ ꯄꯤꯕꯤꯔꯛꯎ ꯃꯌꯥꯝꯅ ꯅꯨꯡꯁꯤꯕꯤꯌꯨ ꯏꯁꯨꯗꯤ ꯃꯌꯥꯝꯒꯤ ꯃꯇꯦꯡ ꯌꯥꯎꯗ꯭ꯔꯗꯤ ꯏꯁꯨꯒꯤ ꯄꯥꯡꯒꯜ ꯂꯩꯇꯦ ꯃꯌꯥꯝꯅ ꯅꯨꯡꯁꯤꯕꯤꯕꯒꯤ ꯏꯁꯨꯒꯤ ꯀꯩꯅꯣ ꯇꯧꯔꯤꯅꯤ ꯃꯌꯥꯝꯅ ꯅꯨꯡꯁꯤꯕꯤꯌꯨ ꯃꯇꯝ ꯆꯨꯞꯄꯒꯤ ꯑꯣꯏꯅ ꯏꯁꯨꯒꯤ ꯀꯥꯎꯕꯤꯒꯅꯨ ꯂꯥꯏꯁ ꯑꯩꯁꯨ ꯍꯥꯏꯖꯔꯤ ꯍꯥꯏꯕ ꯍꯩꯖꯗ꯭ꯔꯦ ꯑꯗꯨ ꯃꯇꯨꯡꯗꯁꯨ ꯏꯁꯨ ꯃꯈꯩꯒ ꯅꯕꯣꯛ ꯑꯩꯈꯣꯏꯒ ꯃꯇꯨꯡꯗ ꯑꯃꯨꯛ ꯎꯅꯔꯁꯤ ꯉꯁꯤꯒꯤꯗꯃꯛꯇ ꯑꯣꯏꯅ ꯕꯥꯏ ꯕꯥꯏ ꯏꯁꯨ ꯃꯈꯩ ꯅꯨꯡꯁꯤꯕꯤꯆꯨ ꯌꯥꯏ ꯕꯥꯏ ꯕꯥꯏ ꯂꯣꯏꯈ꯭ꯔꯦ मैं घूम लुचारा